ꯑꯩꯈꯣꯏꯒꯤ ꯉꯁꯤ ꯌꯥꯝ ꯏꯀꯥꯏ ꯈꯨꯝꯅꯖꯔꯤꯕ ꯂꯩꯕꯥꯛꯁꯤꯕꯨ ꯀꯣꯛꯊꯣꯡ ꯅꯥꯗꯅ ꯄꯨꯔꯤꯕ ꯆꯤꯐ ꯃꯤꯅꯤꯁꯇꯔꯅ ꯕꯤꯔꯦꯟꯅ ꯏꯃꯥ ꯅꯣꯏ ꯑꯝꯇ ꯎꯅꯁꯤ ꯍꯥꯏꯅ ꯑꯩꯈꯣꯏ ꯆꯠꯂꯤ꯫ ꯃꯥꯒꯤꯗ ꯆꯠꯄꯁꯤꯗ ꯑꯩꯈꯣꯏꯅ ꯎꯅꯁꯤ ꯍꯥꯏꯗꯤ ꯌꯥꯗꯦ, ꯃꯥꯅ ꯎꯅꯁꯤ ꯍꯥꯏꯔꯛꯑꯕꯅꯤꯅ ꯊꯣꯡꯒꯗꯣ ꯍꯥꯡꯗꯣꯛꯇꯅ ꯑꯩꯈꯣꯏ ꯂꯥꯛꯄ ꯉꯥꯏ ꯂꯩꯔꯝꯃꯤ꯫ ꯅꯪꯒꯤ ꯍꯧꯔꯛꯄꯁꯨ ꯑꯩꯈꯣꯏꯅ ꯈꯪꯕ, ꯄꯨꯝꯅꯃꯛꯁꯦ ꯈꯪꯉꯛꯄ ꯑꯩꯈꯣꯏꯅꯤ꯫ ꯅꯪꯅ ꯄ꯭ꯔꯦꯁ ꯇꯧꯔꯤꯉꯩꯗꯒꯤ ꯍꯧꯅ ꯑꯩꯈꯣꯏ ꯇꯤꯟꯅꯔꯛꯑꯕ, ꯑꯗꯨꯒꯤ ꯃꯊꯛꯇꯒꯤ ꯀꯪꯒ꯭ꯔꯦꯁ ꯄꯥꯔꯇꯤꯗ ꯅꯪꯅ ꯉꯁꯤ BJPꯒꯤ ꯆꯤꯐ ꯃꯤꯅꯤꯁꯇꯔ ꯑꯣꯏꯔꯀꯥꯟꯗ ꯀꯪꯒ꯭ꯔꯦꯁ ꯄꯥꯔꯇꯤꯁꯦ ꯃꯁꯤꯗ ꯆꯍꯤ 15 MLA ꯑꯣꯏꯗꯅ, ꯃꯟꯇ꯭ꯔꯤ ꯑꯣꯏꯗꯅ, ꯁꯦꯟꯖꯥ ꯊꯨꯝꯖꯥꯒꯤ ꯑꯍꯣ ꯑꯔꯥ ꯄꯨꯝꯅꯃꯛ ꯈꯪꯃꯤꯟꯅꯔꯒ ꯂꯥꯛꯑꯕ ꯅꯠꯇ꯭ꯔꯅꯦ ꯅꯪꯕꯣ? ꯃꯩꯔꯥ ꯄꯥꯏꯕꯤ ꯍꯥꯏꯕꯁꯦ ꯏꯁꯥꯅ ꯏꯁꯥꯕꯨ ꯀꯠꯊꯣꯛꯀꯗꯧꯕꯅꯤ꯫ ꯀꯅꯥꯒꯤꯗꯃꯛ? ꯑꯩꯒꯤ ꯏꯔꯝꯗꯝꯒꯤꯗꯃꯛ, ꯑꯩꯒꯤ ꯏꯔꯩꯕꯥꯛꯀꯤꯗꯃꯛ ꯀꯠꯊꯣꯛꯄ ꯉꯝꯕ ꯑꯗꯨꯒꯨꯝꯕ ꯊꯧꯅꯥꯗꯨꯒ ꯂꯣꯏꯅꯅ ꯃꯩꯔꯥ ꯄꯥꯏꯕꯤ ꯊꯣꯛꯀꯗꯧꯕꯅꯤ꯫ ꯑꯩꯈꯣꯏ ꯆꯍꯤ 37, 8ꯗꯒꯤ ꯆꯍꯤ 40ꯒꯤ ꯃꯌꯥꯗꯒꯤ ꯃꯩꯔꯥ ꯄꯥꯏꯕꯤ ꯊꯣꯛꯂꯛꯑꯦ꯫ ꯀꯔꯤꯗꯒꯤ ꯊꯣꯛꯂꯛꯈꯤ? ꯃꯇꯝ ꯑꯗꯨꯗꯗꯤ ꯂꯝꯗꯝ ꯑꯁꯤꯗ ꯏꯔꯩꯀꯥꯏ ꯑꯁꯤꯒꯤ ꯂꯩꯔꯤꯕ ꯅꯨꯄꯥ ꯃꯆꯥꯁꯤꯡ ꯍꯧꯒꯠꯂꯛꯄ, ꯑꯩꯈꯣꯏꯒꯤ ꯂꯣꯡꯒꯥ ꯑꯣꯏꯔꯛꯄ ꯀꯥꯡꯕꯨ ꯀꯌꯥꯅ ꯌꯨ ꯊꯛꯑꯒ ꯂꯝꯕꯤꯗ ꯂꯥꯎꯗꯅ ꯈꯣꯡꯗꯅ ꯆꯠꯄꯁꯦ ꯇꯥꯕ ꯍꯩꯕ ꯉꯝꯃꯛꯇꯕꯗꯒꯤ ꯑꯩꯈꯣꯏꯒꯤ ꯏꯆꯦꯁꯤꯡ ꯈꯔ ꯂꯩꯈꯤꯗ꯭ꯔꯦ ꯍꯧꯖꯤꯛꯇꯤ꯫ ꯃꯈꯣꯏꯒ ꯑꯩꯈꯣꯏꯒ ꯄꯨꯟꯁꯤꯜꯂꯀꯥꯟꯗ ꯃꯩꯔꯥ ꯄꯥꯏꯕꯤꯁꯦ ꯊꯣꯛꯈꯤ꯫ ꯃꯩꯔꯥ ꯄꯥꯏꯕꯤ ꯁꯣꯛ 1880ꯗ ꯃꯩꯔꯥ ꯄꯥꯏꯕꯤ ꯂꯤꯡꯈꯠꯈꯤꯕꯅꯤ꯫ ꯀꯗꯥꯏꯗꯒꯤ ꯍꯧꯔꯛꯑꯒ? ꯃꯥꯏꯕ ꯂꯩꯀꯥꯏꯗꯒꯤ ꯍꯧꯔꯛꯂꯒ ꯂꯤꯡꯈꯠꯈꯤꯕꯗꯨꯅ ꯉꯁꯤ ꯐꯥꯎꯕ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯃꯩꯔꯥ ꯄꯥꯏꯕꯤ ꯂꯩꯇꯕ ꯖꯒꯥ ꯂꯩꯔꯛꯇ꯭ꯔꯕꯅꯤ꯫ ꯃꯩꯔꯥ ꯄꯥꯏꯕꯤꯗꯤ ꯌꯥꯝꯅ ꯄꯨꯛꯆꯦꯜ ꯁꯦꯡꯅ, ꯑꯃꯒ ꯑꯃꯒ ꯌꯥꯝꯅ ꯅꯨꯡꯁꯤꯅꯅ ꯑꯩꯈꯣꯏ ꯃꯁꯦꯟ ꯈꯟꯅ ꯅꯩꯅꯃꯤꯟꯅꯕ, ꯇꯥꯊꯣꯛ ꯇꯥꯁꯤꯟ ꯇꯧꯃꯤꯟꯅꯕꯁꯦ ꯌꯥꯝꯅ ꯗꯔꯀꯥꯔ ꯑꯣꯏ꯫ ꯀꯔꯤꯒꯤꯅꯣ ꯍꯥꯏꯕꯗ ꯅꯨꯄꯥꯁꯤꯡꯗꯤ, ꯌꯨꯝꯕꯨꯔꯦꯟ ꯑꯣꯏꯔꯤꯕ ꯅꯨꯄꯥꯁꯤꯡꯗꯨꯗꯤ ꯌꯨꯝꯒꯤ ꯚꯥꯔꯤ ꯃꯆꯥꯒꯤ ꯃꯁꯨꯒꯤ ꯍꯣꯠꯅꯕꯗ ꯂꯩꯕꯥꯛꯀꯤ ꯑꯣꯏꯕ ꯊꯧꯗꯣꯛ ꯋꯥꯊꯣꯛꯁꯦ ꯌꯨꯝꯗꯕꯨ ꯇꯥꯗꯦ ꯍꯥꯏꯅ ꯑꯩ ꯂꯧꯒꯦ꯫ ꯑꯩꯈꯣꯏ ꯅꯨꯄꯤꯗꯤ ꯑꯩꯈꯣꯏ ꯁꯨꯝ ꯐꯝꯃꯤꯟꯅꯔꯗꯤ ꯑꯗꯨꯗ ꯑꯗꯨ ꯇꯧꯋꯦꯌꯦ ꯍꯥꯏꯕꯅꯆꯤꯡꯕ ꯀꯌꯥꯁꯦ ꯑꯗꯨꯝ ꯈꯪꯃꯤꯟꯅꯕꯅꯤ ꯍꯥꯏꯕ꯫ ꯑꯗꯨꯒ ꯑꯃꯅ ꯑꯩꯅ ꯍꯥꯏꯅꯤꯡꯕꯁꯦ, ꯃꯩꯔꯥ ꯄꯥꯏꯕꯤ ꯇꯣꯂꯣꯞ ꯆꯥꯕ ꯅꯠꯇꯦ, ꯁꯔꯀꯥꯔꯒꯤ ꯊꯕꯛ ꯇꯧꯕꯁꯨ ꯅꯠꯇꯦ꯫ ꯇꯧꯕꯇꯕꯨ ꯏꯔꯝꯗꯝ ꯑꯁꯦ ꯉꯥꯛꯄ, ꯁꯦꯟꯕ, ꯀꯟꯕꯗꯗꯤ ꯅꯨꯄꯤꯅ ꯑꯆꯧꯕ ꯊꯧꯗꯥꯡ ꯂꯧꯏ ꯍꯥꯏꯕꯁꯦ ꯍꯟꯗꯛꯀꯤ ꯃꯦ 3ꯗꯒꯤ ꯊꯣꯛꯈꯤꯕ ꯂꯥꯟ ꯑꯁꯤꯅꯁꯨ ꯑꯗꯨꯝ ꯁꯥꯈꯤ ꯑꯣꯏꯔꯝꯒꯅꯤ, ꯅꯨꯄꯥꯁꯤꯡꯁꯨ ꯑꯗꯨꯝ ꯈꯪꯉꯝꯒꯅꯤ꯫ ꯅꯨꯄꯥꯁꯤꯡꯅ ꯃꯌꯨꯝꯗ ꯂꯩꯔꯒ ꯅꯨꯡꯉꯥꯏꯅ ꯇꯨꯝꯃꯒ ꯅꯨꯄꯤꯁꯤꯡꯅ ꯑꯗꯨꯗ ꯑꯗꯨ ꯇꯧꯔꯦꯌꯦ, ꯅꯣꯡꯃꯩ ꯀꯥꯞꯊꯔꯛꯑꯦꯌꯦ, ꯑꯗꯨꯗ ꯑꯗꯨ ꯕꯣꯝ ꯊꯝꯃꯝꯃꯦꯌꯦ ꯍꯥꯏꯕꯁꯦ ꯅꯨꯄꯤꯁꯤꯡꯅ ꯇꯥꯔꯀꯥꯟꯗ ꯑꯩꯈꯣꯏ ꯂꯩꯀꯥꯏꯗ ꯊꯣꯛꯂꯛꯀꯗ꯭ꯔꯒ ꯍꯥꯏꯕꯁꯤꯒꯤ ꯄꯥꯈꯠꯆꯕꯗꯨꯅ ꯃꯔꯝ ꯑꯣꯏꯔꯒ ꯅꯨꯄꯥꯁꯤꯡꯗꯨꯕꯨ ꯏꯃꯨꯡꯗ ꯂꯩꯌꯨ, ꯑꯩꯈꯣꯏ ꯃꯄꯥꯟ ꯊꯣꯛꯀꯦꯅ ꯁꯣꯔꯣꯛꯇ ꯂꯦꯞꯄ ꯉꯝꯕꯅꯤ꯫ ꯅꯨꯄꯥ ꯑꯝꯇ ꯁꯣꯔꯣꯛꯇ ꯏꯃꯨꯡ ꯊꯣꯏꯅ ꯇꯨꯝꯃꯣꯏꯗꯤ ꯌꯥꯔꯣꯏꯌꯦꯕ꯫ ꯑꯩꯈꯣꯏ ꯅꯨꯄꯤꯗꯤ ꯊꯣꯛꯑꯦꯕ꯫ ꯂꯣꯏꯅꯃꯛ ꯊꯣꯛꯑꯒ ꯁꯣꯔꯣꯛꯁꯤꯡꯗ ꯂꯩꯔꯒ ꯀꯗꯥꯏꯗ ꯀꯔꯤꯅꯣ ꯍꯥꯏꯕꯁꯦ ꯂꯩꯕꯅꯤ꯫ ꯑꯗꯣ ꯍꯧꯖꯤꯛꯅ ꯅꯤꯁꯥꯁꯦ ꯇꯣꯛꯑꯀꯥꯟꯗ, ꯅꯤꯁꯥꯁꯦ ꯇꯣꯛꯑꯦ ꯍꯥꯏꯅꯕꯨ ꯂꯧꯔꯁꯦꯕ꯫ ꯐꯅ ꯀꯨꯏꯔꯦ ꯃꯇꯝ ꯑꯃ ꯑꯩꯈꯣꯏꯒꯤ ꯉꯁꯤ ꯌꯥꯝ ꯏꯀꯥꯏ ꯈꯨꯝꯅꯖꯔꯤꯕ ꯂꯩꯕꯥꯛꯁꯤꯕꯨ ꯀꯣꯛꯊꯣꯡ ꯅꯥꯏꯗꯅ ꯄꯨꯔꯤꯕ ꯆꯤꯐ ꯃꯤꯅꯤꯁꯇꯔꯅ ꯕꯤꯔꯦꯟꯅ ꯏꯃꯥ ꯅꯣꯏ ꯑꯝꯇ ꯎꯅꯁꯤ ꯕꯥꯏ ꯍꯥꯏꯅ ꯑꯩꯈꯣꯏ ꯆꯠꯂꯤ ꯃꯥꯒꯤꯗ꯫ ꯆꯠꯄꯁꯤꯗ ꯑꯩꯈꯣꯏꯅ ꯎꯅꯁꯦꯗꯤ ꯌꯥꯗꯦ, ꯃꯥꯅ ꯎꯅꯁꯦ ꯍꯥꯏꯔꯛꯑꯕꯅꯤꯅ ꯊꯣꯡꯒꯗꯣ ꯍꯥꯡꯗꯣꯛꯇꯅ ꯑꯩꯈꯣꯏ ꯂꯥꯛꯄ ꯉꯥꯏ ꯂꯩꯔꯝꯃꯤ꯫ ꯆꯪꯉꯦ꯫ ꯏꯕꯨꯡꯉꯣ, ꯏꯃꯥꯈꯣꯏ ꯎꯅꯁꯦ, ꯀꯔꯤ ꯍꯥꯏꯅꯤꯡꯒꯦ? ꯏꯃꯥ, ꯑꯩꯅ ꯍꯟꯗꯛꯅꯦ, ꯏꯃꯥꯈꯣꯏꯅ ꯃꯩꯔꯥ ꯄꯥꯏꯕꯤ ꯊꯣꯛꯂꯛꯑꯒ ꯅꯤꯁꯥ ꯊꯤꯡꯕꯒꯤ ꯃꯇꯨꯡ ꯏꯟꯅ ꯃꯈꯥ ꯇꯥꯔꯛꯄꯗ ꯏꯃꯥꯈꯣꯏꯅ ꯇꯧꯕꯗꯨꯒꯤ ꯃꯇꯨꯡ ꯏꯟꯅ ꯑꯩꯁꯨꯅꯦ, ꯑꯩꯈꯣꯏꯒꯤ ꯏꯔꯝꯗꯝ ꯑꯁꯤꯒꯤ, ꯃꯅꯤꯄꯨꯔ ꯑꯁꯤꯒꯤ ꯂꯩꯔꯤꯕ ꯅꯍꯥꯁꯤꯡꯁꯦ ꯐꯠꯇꯕ ꯌꯨ ꯊꯛꯇꯅ ꯂꯤꯚꯔ ꯁꯤꯔꯣꯁꯤꯁ ꯇꯧꯒꯗꯕꯗꯒꯤ ꯀꯜꯂꯒꯦ ꯍꯥꯏꯕꯁꯦ ꯑꯩꯒꯤ ꯑꯔꯦꯞꯄ ꯋꯥꯈꯜꯅꯤ, ꯃꯥ ꯍꯥꯏꯕ꯫ ꯑꯩꯅ ꯀꯃꯥꯏꯅꯅꯣ ꯑꯗꯨꯗꯤ? ꯌꯨ ꯑꯐꯕꯗꯤ ꯀꯃꯥꯏꯅ ꯇꯧꯏ ꯏꯕꯨꯡꯉꯣ, ꯅꯪ ꯈꯪꯕ꯭ꯔꯥ? ꯍꯥꯏ ꯑꯩꯅ꯫ ꯏꯃꯥ, ꯑꯗꯨ ꯌꯥꯝ ꯃꯨꯟꯅ ꯌꯨꯒꯤ ꯋꯥꯁꯤꯗꯤ ꯑꯩꯗꯤ ꯈꯪꯗꯦ꯫ ꯏꯕꯨꯡꯉꯣ, ꯅꯪ ꯊꯛꯇ꯭ꯔꯥ? ꯏꯕꯨꯡꯉꯣ, ꯌꯨꯗꯤ ꯏꯃꯥ, ꯑꯩꯈꯣꯏ ꯌꯨꯗꯤ ꯊꯛꯇꯦ ꯑꯩꯈꯣꯏ꯫ ꯑꯩꯅ ꯑꯗꯨꯗꯅꯦ ꯂꯩꯕꯥꯛ ꯉꯥꯛꯄꯅ ꯃꯆꯤꯟ ꯊꯤ ꯊꯤ ꯍꯥꯏꯔꯤꯁꯦ ꯍꯥꯏꯕ ꯑꯩꯅ꯫ ꯍꯥꯏꯌꯦ ꯑꯩꯈꯣꯏꯗꯤ ꯑꯗꯨꯝ꯫ ꯑꯗꯨ ꯃꯥ ꯍꯥꯏ, ꯑꯩꯅ ꯍꯥꯏ, ꯌꯨ ꯂꯤꯒꯦꯂꯥꯏꯁ ꯇꯧꯔꯒ ꯃꯅꯤꯄꯨꯔꯒꯤ ꯁꯦꯟꯃꯤꯠꯂꯣꯟꯁꯦ ꯌꯥꯝ ꯆꯥꯎꯅ ꯀꯥꯔꯛꯀꯅꯤ ꯍꯥꯏꯔꯕꯅꯤꯅ, ꯀꯔꯝꯕ ꯃꯑꯣꯡꯗ ꯀꯥꯔꯛꯀꯗꯧꯔꯤꯒꯦ ꯍꯥꯏꯕꯗꯨꯝꯇꯒ ꯍꯥꯏꯌꯨ ꯏꯕꯨꯡꯉꯣ ꯍꯥꯏ꯫ ꯏꯆꯦ ꯕ꯭ꯔꯍꯃꯅꯤ ꯏꯕꯥꯅꯤꯁꯤꯅ꯫ ꯃꯥ ꯍꯥꯏꯅꯦ, ꯄꯥꯔꯃꯤꯠ ꯄꯤꯔꯒ ꯌꯨ ꯌꯣꯜꯍꯟꯗꯧꯔꯤꯌꯦ꯫ ꯑꯗ ꯑꯩꯅ ꯍꯥꯏꯕ, "ꯑꯁ, ꯌꯥꯝ ꯐꯕ ꯋꯥꯅꯤꯍꯦ꯫ ꯑꯩ ꯋꯥ ꯑꯃ ꯍꯥꯏꯒꯦ, ꯃꯨꯟꯅ ꯇꯥꯎ ꯏꯕꯨꯡꯉꯣ꯫ ꯄꯥꯔꯃꯤꯠꯁꯦ ꯏꯃꯥꯈꯣꯏꯗꯤ ꯍꯅꯨꯔꯦ, ꯄꯩꯁꯥꯁꯨ ꯄꯥꯏꯗ꯭ꯔꯦ, ꯊꯕꯛꯁꯨ ꯁꯨꯕ ꯉꯝꯗ꯭ꯔꯦ, ꯑꯗꯣ ꯂꯩꯕꯥꯛꯀꯤꯅꯦꯅ ꯆꯠꯄꯁꯤꯗ ꯉꯥꯏꯔꯦ꯫ ꯑꯗꯨꯅ ꯄꯥꯔꯃꯤꯠꯁꯦ ꯑꯩꯈꯣꯏꯗ ꯄꯤꯌꯨ ꯍꯥꯏꯕ ꯑꯩꯅ꯫ ꯑꯗꯨ ꯏꯃꯥ ꯀꯗꯥꯏ ꯌꯣꯜꯂꯨꯗꯣꯏꯕ? ꯑꯩ ꯌꯣꯟꯐꯝꯒꯤ ꯋꯥꯗꯤꯅꯦ ꯏꯕꯨꯡꯉꯣꯅ ꯈꯜꯂꯨꯅꯨ꯫ ꯑꯩꯈꯣꯏꯅ ꯊꯣꯛꯄ ꯌꯥꯒꯗꯕ ꯃꯐꯝ ꯃꯐꯝꯗꯨꯗꯅꯦ ꯈꯔ ꯊꯨꯅ ꯁꯤꯠꯀꯗꯕ, ꯈꯔ ꯊꯨꯅ ꯂꯩꯈꯤꯒꯗꯧꯕ ꯃꯐꯝꯗꯣ ꯈꯜꯂ ꯈꯜꯂꯒ ꯑꯩꯈꯣꯏ ꯌꯣꯜꯂꯨꯒꯦ ꯍꯥꯏꯕ ꯑꯩꯅ꯫ ꯑꯗꯨ ꯃꯥ ꯀꯔꯤ ꯍꯥꯏꯒꯦꯕꯨꯅꯦ, ꯏꯃꯥ ꯌꯣꯟꯐꯝꯗꯣ ꯑꯝꯇ ꯍꯥꯏꯔꯝꯃꯣꯌꯦ꯫ ꯑꯩꯅ ꯍꯦꯔꯥ ꯌꯥꯝ ꯂꯥꯏꯕ ꯋꯥꯅꯤ, ꯏꯕꯨꯡꯉꯣꯒꯤ ꯒꯦꯠꯁꯤꯗ ꯇꯦꯕꯜ ꯃꯆꯥ ꯑꯃ ꯄꯨꯊꯣꯛꯑꯒ ꯊꯥꯔ ꯌꯣꯜꯂ ꯂꯣꯏꯔꯦ꯫ ꯁꯦꯀ꯭ꯔꯦꯇꯔꯤꯌꯦꯠꯇ ꯆꯠꯂꯒ ꯐꯝꯃ ꯂꯣꯏꯔꯦ꯫ ꯑꯦꯁꯦꯝꯕ꯭ꯂꯤ ꯇꯧꯕ ꯃꯇꯝꯗ ꯑꯦꯁꯦꯝꯕ꯭ꯂꯤ ꯒꯦꯠꯇ ꯌꯣꯜꯂꯒ ꯂꯣꯏꯔꯦ꯫ ꯀꯌꯥꯝ ꯋꯥ ꯄꯣꯠꯅꯣꯅꯦ? ꯑꯗꯨꯃꯥꯏꯅ ꯇꯧꯒꯦ ꯇꯧꯕꯅꯤ ꯏꯕꯨꯡꯉꯣ꯫ ꯑꯗꯨꯅ ꯏꯕꯨꯡꯉꯣꯅ ꯌꯨ ꯑꯐꯕ ꯄꯤꯊꯛꯀꯅꯤꯁꯨ ꯍꯥꯏꯔꯦ꯫ ꯑꯩꯈꯣꯏꯒꯤ ꯃꯅꯤꯄꯨꯔꯒꯤ ꯏꯆꯥꯁꯤꯡꯁꯦ, ꯅꯨꯄꯥꯁꯤꯡꯁꯦ ꯌꯥꯝꯅ ꯍꯥꯎꯔꯅꯤ꯫ ꯑꯗꯨꯅ ꯏꯃꯥꯈꯣꯏꯅꯅꯦ, ꯃꯣꯏꯗꯅꯦ, "ꯅꯣꯏ ꯁꯤꯗꯩ ꯍꯦꯟꯅ ꯊꯛꯀꯅꯨꯀꯣ" ꯍꯥꯏꯕ ꯑꯃꯒ ꯑꯀꯛꯅꯕ ꯑꯃꯒ ꯂꯣꯏꯅꯅ ꯌꯣꯜꯂꯒꯦ, ꯄꯥꯔꯃꯤꯠꯁꯦ ꯑꯩꯈꯣꯏꯗ ꯄꯤꯌꯨ ꯍꯥꯏꯕꯅꯤ꯫ ꯃꯥ ꯌꯥꯗꯦ꯫ ꯄꯥꯔꯃꯤꯠꯁꯦ ꯑꯩꯈꯣꯏꯗ ꯄꯤꯌꯨ ꯍꯥꯏꯕꯁꯤꯗꯤ ꯃꯥ ꯌꯥꯗ꯭ꯔꯦ꯫ ꯐꯔꯦ, ꯑꯗꯨ ꯉꯥꯏꯔꯦꯅ ꯑꯩꯈꯣꯏꯅ ꯍꯥꯏꯔꯦ꯫ ꯑꯗꯨꯗꯤ ꯏꯕꯨꯡꯉꯣ, ꯌꯨ ꯂꯤꯒꯦꯂꯥꯏꯁ ꯇꯧꯔꯅꯤ ꯍꯥꯏꯕꯁꯦ ꯏꯃꯥꯈꯣꯏꯅ ꯁꯣꯛ 75, 80ꯗꯒꯤ ꯍꯧꯅ ꯃꯩꯔꯥ ꯄꯥꯏꯕꯤ ꯊꯣꯛꯂꯛꯇꯅ, ꯃꯩꯔꯥ ꯄꯥꯏꯕꯤ ꯍꯥꯏꯕꯁꯦ ꯑꯇꯩꯗꯒꯤ ꯅꯠꯇꯦ, ꯌꯨ ꯊꯛꯄ ꯊꯤꯡꯕꯗꯒꯤ ꯊꯣꯛꯈꯤꯕꯅꯤ ꯑꯩꯈꯣꯏꯁꯦ꯫ ꯑꯗꯣ ꯉꯁꯤ ꯑꯩꯈꯣꯏ ꯀꯔꯤ ꯇꯧꯔꯣꯒꯦ ꯍꯥꯏꯅ ꯍꯪꯕꯅꯤ ꯑꯩꯈꯣꯏꯅ ꯃꯉꯣꯟꯗ꯫ ꯑꯩꯈꯣꯏꯒꯤ ꯇꯧꯒꯗꯕ ꯑꯃꯈꯛꯇꯤ ꯌꯨ ꯂꯤꯒꯦꯂꯥꯏꯁ ꯇꯧꯗꯅ ꯑꯐꯕ ꯄꯤꯊꯛꯀꯗꯧꯔꯦ ꯏꯆꯥ ꯅꯨꯄꯥꯅ, ꯃꯅꯤꯄꯨꯔꯒꯤ ꯄ꯭ꯔꯖꯥ ꯄꯨꯝꯅꯃꯛꯁꯦ, ꯅꯨꯄꯥꯁꯤꯡꯁꯦ꯫ ꯑꯗꯨ ꯑꯣꯏꯇꯥꯔꯗꯤ ꯑꯩꯈꯣꯏꯗꯤ ꯌꯨꯁꯨ ꯐꯥꯔꯔꯣꯏꯗꯕ, ꯀꯩꯁꯨ ꯇꯧꯔꯔꯣꯏꯗꯕꯅꯤꯅ ꯃꯩꯔꯥ ꯄꯥꯏꯕꯤꯁꯦ ꯀꯩꯗꯧ ꯂꯩꯌꯨꯒꯦꯅ ꯍꯪꯕꯅꯤ ꯃꯉꯣꯟꯗ꯫ ꯃꯥꯁꯦ ꯀꯔꯤꯝꯇ ꯍꯦꯛ ꯈꯨꯝꯗꯅꯅꯦ, ꯁꯨꯛꯈꯨꯝ ꯍꯦꯛ ꯈꯨꯝꯗꯕ꯫ ꯑꯗꯣ ꯃꯥ ꯍꯥꯏꯅꯦ, "ꯏꯃꯥ, ꯅꯣꯏꯁꯦ ꯑꯩꯈꯣꯏꯅ ꯉꯥꯡꯅ ꯉꯝꯄꯣꯟꯇꯦꯗꯥꯏ꯫" ꯀꯔꯤꯒꯤ ꯉꯝꯃꯣꯏꯗꯧꯔꯤꯅꯣ? ꯀꯔꯤ ꯍꯥꯏꯅ ꯉꯥꯡꯅꯕ ꯉꯝꯃꯣꯏꯗꯣꯏꯅꯣ? ꯅꯪꯒꯤ ꯍꯧꯔꯛꯄꯁꯨ ꯑꯩꯈꯣꯏꯅ ꯈꯪꯕ, ꯄꯨꯝꯅꯃꯛꯁꯦ ꯈꯪꯉꯛꯄ ꯑꯩꯈꯣꯏꯅꯤ꯫ ꯅꯪꯅ ꯄ꯭ꯔꯦꯁ ꯇꯧꯔꯤꯉꯩꯗꯒꯤ ꯍꯧꯅ ꯑꯩꯈꯣꯏ ꯇꯤꯟꯅꯔꯛꯑꯕ꯫ ꯑꯗꯨꯒꯤ ꯃꯊꯛꯇꯒꯤ ꯀꯪꯒ꯭ꯔꯦꯁ ꯄꯥꯔꯇꯤꯗ ꯅꯪꯅ ꯉꯁꯤ BJPꯒꯤ ꯆꯤꯐ ꯃꯤꯅꯤꯁꯇꯔ ꯑꯣꯏꯔꯀꯥꯟꯗ ꯀꯪꯒ꯭ꯔꯦꯁ ꯄꯥꯔꯇꯤꯁꯦ ꯃꯁꯤꯗ ꯆꯍꯤ 15 MLA ꯑꯣꯏꯗꯅ, ꯃꯟꯇ꯭ꯔꯤ ꯑꯣꯏꯗꯅ, ꯁꯦꯟꯖꯥ ꯊꯨꯝꯖꯥꯒꯤ ꯑꯍꯣ ꯑꯔꯥ ꯄꯨꯝꯅꯃꯛ ꯈꯪꯃꯤꯟꯅꯔꯒ ꯂꯥꯛꯑꯕ ꯅꯠꯇ꯭ꯔꯅꯦ ꯅꯪꯕꯣ? ꯍꯥꯏꯕꯁꯦ ꯑꯩꯈꯣꯏꯅ ꯃꯣꯏꯗ ꯍꯥꯏꯌꯦꯕ꯫ ꯑꯗꯣ ꯀꯅꯥꯒꯨꯝꯕ ꯅꯨꯄꯥ ꯃꯆꯥꯁꯤꯡꯅ ꯍꯥꯏꯔꯨꯔꯗꯤ ꯌꯥꯔꯣꯏꯌꯦꯕ꯫ ꯑꯩꯈꯣꯏ ꯍꯅꯨꯕꯤ ꯉꯥꯛꯇ ꯉꯥꯡꯕꯅꯤꯅ ꯃꯥꯁꯨꯅꯦ ꯑꯗꯨꯝꯅꯦ ꯍꯣꯏꯅ ꯑꯗꯨꯝ ꯇꯥꯔꯒ ꯇꯨꯃꯤꯟꯅ ꯂꯩꯔꯒ, "ꯏꯃꯥꯁꯤꯡ ꯆꯥ ꯊꯛꯅꯕ ꯇꯧꯔꯁꯦ, ꯑꯗꯨ ꯇꯧꯔꯁꯦꯅ" ꯂꯩꯊꯣꯛꯑꯒ ꯂꯩꯌꯦꯕ ꯃꯥꯁꯨ꯫ ꯑꯗꯣ ꯑꯩꯈꯣꯏꯅ ꯍꯥꯏꯌꯦꯕ, "ꯑꯩꯈꯣꯏ ꯆꯥ ꯊꯛꯑꯣꯏ꯫ ꯆꯤꯐ ꯃꯤꯅꯤꯁꯇꯔꯒꯤꯗ ꯂꯥꯛꯑꯒ ꯆꯥ ꯊꯛꯄ ꯆꯪꯈ꯭ꯔꯦꯅ ꯃꯌꯥꯝ ꯍꯣꯔꯦꯟ ꯄ꯭ꯔꯦꯁ ꯃꯌꯥꯝ ꯊꯣꯡꯒꯥꯜ ꯂꯩꯔꯝꯒꯅꯤ, ꯑꯗꯨꯅ ꯍꯪꯉꯛꯀꯅꯤ꯫ ꯑꯩꯈꯣꯏ ꯊꯛꯑꯣꯏ꯫ ꯑꯗꯨ ꯆꯠꯂꯒꯦ꯫ ꯑꯩꯈꯣꯏ ꯆꯥꯗꯤ ꯊꯛꯑꯔꯣꯏ ꯑꯩꯈꯣꯏ" ꯍꯥꯏ ꯑꯩꯈꯣꯏꯗꯤ꯫ ꯑꯗ "ꯏꯃꯥ, ꯇꯧꯅꯨ, ꯇꯧꯅꯨ, ꯏꯃꯥ, ꯃꯔꯛ ꯃꯔꯛꯇ ꯏꯃꯥꯈꯣꯏꯒ ꯑꯩꯈꯣꯏꯒ ꯎꯅꯁꯤ"꯫ ꯑꯩꯅ "ꯎꯅꯅꯤꯡꯉꯥꯏ ꯗꯔꯀꯥꯔꯁꯤ ꯊꯣꯏꯅ ꯂꯩꯇꯦ꯫ ꯍꯥꯏꯕꯗꯤ ꯑꯩꯈꯣꯏꯗꯤ ꯅꯈꯣꯏꯅ ꯇꯧꯔꯛꯄꯗ ꯄꯦꯟꯗꯕ ꯃꯌꯥꯝꯗꯣ, ꯑꯩꯈꯣꯏꯅ ꯄꯨꯛꯅꯤꯡꯅ ꯄꯦꯟꯗꯕ, ꯋꯥꯈꯜꯗ ꯅꯨꯡꯉꯥꯏꯇꯕ ꯃꯌꯥꯝꯗꯣ, ꯃꯗꯨꯒꯤ ꯐꯣꯡꯗꯣꯛꯄꯗꯤꯅꯦ ꯑꯩꯈꯣꯏ ꯇꯧꯅꯤ꯫ ꯑꯃꯗ ꯈꯪꯗꯦ, ꯑꯃꯗ ꯈꯪꯗꯦ, ꯑꯩꯈꯣꯏ ꯃꯗꯨꯗꯤ ꯇꯧꯅꯤꯀꯣ꯫ ꯑꯩꯈꯣꯏ ꯂꯩꯕꯥꯛꯁꯤꯒꯤ ꯑꯣꯏꯕ, ꯂꯩꯕꯥꯛꯁꯤ ꯀꯥꯏꯒꯗꯧꯕ, ꯂꯩꯕꯥꯛꯁꯤꯒꯤ ꯐꯔꯣꯏꯗꯧꯕ ꯀꯌꯥ ꯑꯃꯈꯛꯅꯦ, ꯑꯩ ꯂꯨꯆꯤꯡꯕ ꯑꯃꯅꯦꯅ ꯆꯤꯡꯉꯛꯇꯅ ꯇꯧꯔꯒꯗꯤꯅꯦ, ꯃꯗꯨꯒꯤ ꯑꯦꯒꯦꯟꯁꯇ, ꯃꯥꯌꯣꯛꯇ ꯑꯩꯈꯣꯏꯅ ꯇꯧꯔꯛꯄ ꯈꯨꯗꯤꯡꯗꯅꯦ ꯏꯕꯨꯡꯉꯣꯁꯨ ꯇꯥꯕ ꯇꯥꯏ, ꯌꯥꯕ ꯇꯥꯏ ꯍꯥꯏꯕꯁꯦ ꯑꯩꯈꯣꯏꯅ ꯃꯉꯣꯟꯗ ꯊꯝꯃꯦꯕ꯫ ꯁꯤꯅꯤ꯫ ꯑꯗꯨꯅ ꯑꯔꯣꯏꯕꯗ ꯑꯩꯅ ꯍꯥꯏꯅꯤꯡꯉꯤꯕꯗꯤ, ꯑꯩꯒꯤ ꯂꯩꯀꯥꯏꯁꯤꯒꯤ ꯂꯩꯔꯤꯕ ꯃꯩꯔꯥ ꯄꯥꯏꯕꯤ ꯏꯆꯥꯁꯤꯡꯁꯦ ꯌꯥꯝꯅ ꯄꯨꯛꯆꯦꯜ ꯈꯣꯏꯖꯦꯜ ꯇꯤꯟꯅꯅ ꯑꯃꯒ ꯑꯃꯒ ꯇꯥꯊꯣꯛ ꯇꯥꯁꯤꯟ ꯇꯧꯅꯔꯒ ꯇꯧꯕꯤꯌꯨ꯫ ꯑꯗꯨꯒ ꯅꯠꯇꯕꯗ ꯃꯥꯅ ꯑꯗꯨ ꯍꯥꯏꯔꯦ, ꯑꯗꯨ ꯍꯥꯏꯔꯦꯗꯅꯅꯦ ꯇꯧꯕꯤꯒꯅꯨ꯫ ꯃꯩꯔꯥ ꯄꯥꯏꯕꯤꯁꯦ, ꯑꯩꯁꯨ ꯃꯩꯔꯥ ꯄꯥꯏꯕꯤꯅꯦꯕ, ꯍꯅꯨꯕꯤ ꯑꯣꯏꯔꯁꯨ꯫ ꯑꯗꯨꯕꯨꯅꯦ, ꯑꯩꯈꯣꯏꯗꯤꯅꯦ ꯃꯌꯥꯝꯁꯦ ꯇꯥꯁꯟ ꯈꯣꯝꯖꯤꯟꯅꯕ ꯍꯣꯠꯅꯃꯤꯟꯅꯔꯛꯏ꯫ ꯑꯗꯨꯅ ꯏꯆꯥ, ꯅꯣꯏ ꯈꯠꯅ ꯆꯩꯅꯗꯅ ꯏꯄꯥꯅ ꯏꯄꯨꯅ ꯑꯄꯨꯟꯕꯅ ꯄꯥꯡꯒꯜꯅꯤ ꯍꯥꯏꯕꯗꯣ ꯍꯧꯖꯤꯛꯇꯤ ꯄꯨꯟꯁꯤꯟꯕ ꯗꯔꯀꯥꯔ ꯑꯣꯏꯔꯕꯅꯤꯀꯣ꯫ ꯀꯩꯅꯣꯝꯈꯛ ꯇꯧꯕꯗ ꯄꯨꯟꯗ꯭ꯔꯒꯗꯤ ꯑꯩꯈꯣꯏ ꯊꯕꯛ ꯑꯃꯠꯇ ꯇꯧꯕ ꯉꯝꯃꯣꯏ꯫ ꯑꯗꯨꯅ ꯄꯨꯟꯃꯤꯟꯅꯅꯕꯁꯦ ꯃꯩꯔꯥ ꯁꯪꯗ ꯅꯠꯇ꯭ꯔꯗꯤ ꯑꯩꯈꯣꯏ ꯅꯨꯄꯤ ꯀꯗꯥꯏ ꯄꯨꯜꯂꯨꯅꯤ? ꯄꯨꯟꯐꯝ ꯂꯩꯇꯕꯅꯤ꯫ ꯌꯦꯡꯉꯣ, ꯇ꯭ꯔꯥꯏꯕꯦꯜꯒꯤꯁꯨ ꯀꯔꯤ ꯅꯣꯡꯃꯥꯏꯖꯤꯡꯗ ꯃꯣꯏ ꯄꯨꯜꯂꯤ, ꯃꯣꯏ ꯆꯔꯆꯇ ꯑꯗꯨꯗ ꯑꯗꯨꯗ ꯍꯥꯏꯅ꯫ ꯃꯨꯁꯂꯤꯝꯒꯤꯁꯨ ꯏꯔꯥꯏ ꯅꯨꯃꯤꯠꯇ ꯄꯨꯜꯂꯤ꯫ ꯑꯩꯈꯣꯏ ꯅꯨꯄꯥꯁꯤꯡ ꯅꯨꯄꯤꯁꯤꯡꯁꯦ ꯀꯗꯥꯏꯗ ꯄꯨꯟꯒꯦ? ꯑꯩꯈꯣꯏ ꯄꯨꯟꯐꯝ ꯂꯩꯕ꯭ꯔꯣ? ꯅꯨꯄꯥꯁꯤꯡꯗꯤ ꯄꯨꯟꯁꯦꯗꯤ ꯆꯥꯛ ꯆꯥꯅꯕ ꯑꯃ ꯁꯤꯜꯂꯅꯤ꯫ ꯑꯗꯩꯗꯨꯗ ꯃꯍꯤ ꯃꯅꯥꯏ ꯈꯔ ꯊꯛꯑꯒ ꯑꯗꯩꯗꯤ ꯆꯥꯛꯂꯨꯛꯇ ꯇꯨꯝꯅꯒꯗꯧꯔꯤꯕ꯫ ꯑꯗꯨꯒ ꯅꯨꯄꯤꯁꯤꯡꯗꯤ ꯃꯩꯔꯥ ꯁꯪꯗ ꯄꯨꯟꯐꯝ ꯑꯃ ꯂꯩꯕꯅꯤꯅ, ꯃꯩꯔꯥ ꯁꯪꯁꯦ ꯑꯩꯈꯣꯏꯅ ꯑꯍꯥꯟꯕ ꯃꯩꯔꯥ ꯄꯥꯏꯕꯤ ꯍꯧꯗꯣꯔꯛꯄꯗ ꯃꯩꯔꯥ ꯁꯪꯁꯦ ꯑꯩꯈꯣꯏꯅꯅꯦ ꯏꯃꯥ ꯄꯥꯟꯊꯣꯏꯕꯤꯒꯤ ꯖꯒꯥꯅꯦꯅ ꯆꯪꯕ ꯃꯇꯝꯗ ꯙꯨꯞ ꯃꯩꯔꯥ ꯑꯝꯇꯁꯨ ꯀꯠꯂꯒ, ꯂꯥꯏꯕꯛ ꯀꯠꯂꯒ ꯑꯩꯈꯣꯏ ꯃꯩꯔꯥ ꯁꯪꯕꯨ ꯀꯥꯈꯠꯂꯛꯏ꯫ ꯑꯗꯨꯅ ꯃꯩꯔꯥ ꯁꯪꯁꯤꯕꯨ ꯑꯗꯨꯛꯀꯤ ꯃꯇꯤꯛ ꯅꯨꯡꯁꯤꯕꯤꯌꯨ ꯏꯆꯥꯁꯤꯡꯅ꯫ ꯂꯣꯏꯅꯅ ꯃꯇꯝ ꯄꯨꯝꯅꯃꯛꯇꯅꯦ ꯃꯩꯔꯥ ꯁꯪꯗꯅꯦ ꯑꯐ ꯐꯠꯇ ꯇꯥꯟꯅꯃꯤꯟꯅꯗꯨꯅ ꯇꯧꯔꯀꯥꯟꯗ ꯍꯅꯨꯔꯁꯨ ꯍꯅꯨꯅ, ꯁꯣꯜꯂꯁꯨ ꯁꯣꯟꯅ, ꯅꯣꯏꯅ ꯀꯩꯅꯣꯝ ꯇꯧꯒꯦ ꯍꯥꯏꯕꯗꯅꯦ, ꯍꯥꯏꯕꯤꯔꯛꯑꯣꯕ, ꯑꯩ ꯑꯗꯨꯝ ꯂꯥꯛꯀꯦꯕ꯫ ꯁꯣꯝꯗ ꯈꯣꯡꯀꯗ ꯀꯨꯜꯂꯁꯨ ꯂꯥꯛꯀꯗꯣꯏꯅꯤ ꯑꯩꯗꯤ, ꯅꯣꯏ ꯃꯌꯥꯝ ꯃꯔꯛꯇ ꯇꯤꯟꯅꯅꯤꯡꯕꯅ꯫ ꯑꯩꯒꯤ ꯆꯍꯤ ꯃꯇꯥꯡꯁꯤꯅ ꯅꯣꯏꯒ ꯑꯩꯒ ꯀꯌꯥꯝ ꯀꯨꯏꯅ ꯇꯤꯟꯅꯒꯗꯣꯏꯅꯣ? ꯑꯗꯨꯅ ꯂꯣꯏꯔꯛꯀꯗꯧꯔꯕ ꯃꯇꯝ ꯑꯁꯤꯗ, ꯄꯨꯟꯁꯤꯁꯦ ꯂꯣꯏꯔꯗꯧꯔꯕ ꯃꯇꯝ ꯑꯁꯤꯗ, ꯏꯔꯩꯕꯥꯛ ꯏꯔꯝꯗꯝ ꯑꯁꯦ ꯑꯃꯨꯛꯇꯪ ꯇꯪꯗꯨ ꯂꯩꯇꯥꯕ, ꯏꯆꯥꯁꯤꯡꯁꯤꯕꯨ ꯅꯨꯡꯉꯥꯏ ꯌꯥꯏꯐꯅ ꯂꯩꯍꯧꯕ, ꯑꯗꯨꯇꯪ ꯃꯤꯠꯁꯤꯗ ꯎꯔꯀꯥꯟꯗ, ꯋꯥꯈꯜꯁꯤꯗ ꯆꯨꯔꯀꯥꯟꯗ ꯁꯤꯅꯤꯡꯉꯤ꯫ ꯑꯗꯣ ꯏꯆꯥ ꯅꯣꯏ ꯃꯇꯝ ꯄꯨꯝꯅꯃꯛꯇꯅꯦ ꯄꯨꯟꯁꯤꯟꯅꯕ ꯍꯥꯏꯕꯁꯦ, ꯃꯁꯤꯅ ꯑꯩꯈꯣꯏꯒꯤ ꯄꯥꯟꯗꯝ ꯑꯣꯏꯁꯤ꯫ ꯉꯁꯤ ꯃꯌꯣꯜꯅ ꯁꯥꯡꯉꯕ ꯈꯣꯡꯆꯠ ꯑꯃ ꯆꯠꯇꯨꯅ ꯃꯌꯥꯝ ꯑꯁꯤꯒ ꯄꯨꯟꯃꯤꯟꯅꯅꯕ ꯁꯤꯜꯂꯤꯕꯁꯦ, ꯃꯌꯣꯟꯕꯨ ꯑꯃꯨꯛꯀꯁꯨ ꯍꯟꯅ ꯑꯩꯒꯤ ꯋꯥꯈꯜꯗ, ꯑꯩꯒꯤ ꯄꯨꯛꯅꯤꯡꯅ ꯑꯩꯅ ꯊꯥꯒꯠꯄ ꯐꯣꯡꯗꯣꯛꯆꯩ꯫ ꯂꯣꯏꯅꯅ ꯃꯇꯝ ꯄꯨꯝꯅꯃꯛꯇ ꯃꯌꯣꯟꯒꯤ ꯏꯆꯥꯁꯤꯡꯅ, ꯀꯔꯤ ꯍꯥꯏꯅꯤ, ꯄꯨꯟꯁꯤꯟꯅꯅꯕꯁꯦ ꯁꯤꯟꯕꯤꯗꯨꯅ ꯁꯤꯜꯂꯛꯄ ꯊꯧꯗꯣꯛ ꯊꯧꯗꯥ ꯀꯌꯥꯗꯁꯨꯅꯦ, ꯁꯣꯜꯂꯕꯁꯨ ꯐꯠꯇ꯭ꯔꯕꯁꯨ ꯐꯠꯇꯅ, ꯍꯩꯇ꯭ꯔꯕꯁꯨ ꯍꯩꯇꯅ ꯏꯃꯥꯁꯨ ꯌꯥꯎꯖꯒꯦ ꯍꯥꯏꯕ ꯋꯥꯐꯝꯁꯦ ꯊꯝꯃꯒꯅꯦ, ꯄꯨꯝꯅꯃꯛ ꯄꯣꯝ ꯀꯟꯅ ꯈꯨꯔꯨꯝꯖꯔꯤ꯫